ꯅꯣꯇꯤꯐꯤꯀꯦꯁꯟꯁꯨ ꯄꯤꯕ, ꯚꯤꯗꯤꯑꯣꯁꯨ ꯁꯦꯝꯕ, ꯊꯕꯛ ꯑꯅꯤ ꯇꯧꯔꯤꯁꯦ ꯑꯩꯅ꯫ Hare Krishna to all, welcome to my another video from Goa. ꯖꯨꯝꯁꯤꯡꯁꯦ, ꯁꯤ ꯖꯨꯝꯁꯤꯜꯂꯣ꯫ ꯑꯃꯟꯕ ꯖꯨꯝ ꯃꯃꯥꯡ ꯑꯩꯒꯤ꯫ ꯁꯤꯒꯤ ꯀꯗꯣꯝꯗ? ꯆꯨꯝꯅ ꯁꯨꯝ ꯁꯤꯒꯤ ꯂꯝꯕꯤꯗ꯫ ꯅꯠꯇꯦ, ꯁꯣꯝꯗ ꯃꯣꯏ ꯀꯔꯤ ꯂꯝꯕꯤꯅꯣ? ꯀꯩꯝ ꯅꯠꯇꯦ, ꯑꯗꯨꯝ ꯆꯠꯂꯨ ꯁꯤꯗ, ꯁꯤꯒꯤ ꯂꯝꯕꯤ ꯊꯥꯗꯣꯛꯀꯅꯨ꯫ ꯑꯣꯏꯃ, ꯁꯤꯗꯤ ꯖꯪꯒꯣꯜꯅꯤ ꯇꯧꯔꯤꯁꯦ꯫ ꯍꯧꯖꯤꯛ ꯏꯕꯥꯅꯤ ꯊꯣꯔꯛꯑꯦ ꯒꯣꯋꯥꯒꯤ ꯐꯣꯔꯠꯁ ꯈꯔ ꯌꯦꯡꯕ, ꯁꯥꯎꯠ ꯒꯣꯋꯥꯒꯤ ꯐꯣꯔꯠ ꯈꯔ ꯒꯨꯒꯜꯗ ꯁꯔꯆ ꯇꯧꯔꯦ, ꯑꯗꯣ ꯈꯔ ꯐꯖꯕ ꯈꯔ ꯂꯩꯌꯦ, ꯑꯦꯟ ꯃꯃꯥꯡꯉꯩꯒꯤ ꯍꯤꯁꯇꯣꯔꯤꯀꯦꯜ ꯑꯣꯏꯕ ꯃꯐꯝ ꯑꯣꯏꯕꯀꯣ꯫ ꯑꯗꯣ ꯑꯩ ꯍꯤꯁꯇꯣꯔꯤꯀꯦꯜ ꯄ꯭ꯂꯦꯁꯦꯁꯁꯤꯡꯁꯦ ꯈꯤꯇꯪ, ꯍꯥꯏꯗꯤ, ꯈꯔ ꯄꯥꯝꯃꯦ, ꯈꯔ ꯏꯟꯇꯔꯦꯁ ꯌꯥꯎꯋꯦ꯫ ꯀꯔꯤ ꯈꯨꯆꯥꯎꯅꯣ ꯁꯟꯁꯦ? ꯃꯆꯤꯒꯁꯦ꯫ ꯍꯨꯏ! ꯃꯆꯤ ꯈꯨꯆꯥꯎꯁꯦ꯫ ꯑꯩꯈꯣꯏ ꯗꯦꯁꯇꯤꯅꯦꯁꯟ ꯌꯧꯔꯦ, ꯑꯗꯨꯕꯨ ꯃꯊꯛꯇ ꯒꯥꯔꯤ ꯄꯥꯔꯀꯤꯡ ꯐꯪꯉꯔꯣꯏꯗ ꯃꯥꯜꯂꯦ, ꯁꯤꯗ ꯊꯝꯗꯣꯏꯔꯥ? ꯄꯦ ꯄꯥꯔꯀꯤꯡ ꯉꯥꯛꯇꯅꯦ꯫ ꯄꯦ ꯄꯥꯔꯀꯤꯡꯁꯤꯅ ꯑꯃꯨꯛ ꯀꯌꯥꯝ ꯂꯧꯗꯣꯏꯕ? ꯍꯣꯏ, ꯄꯥꯔꯛ ꯇꯧꯔꯒ ꯀꯨꯝꯃꯒ ꯀꯣꯟꯅ ꯑꯃꯨꯛ ꯌꯦꯡꯍꯜꯂꯛꯑꯒꯦ꯫ किस बात में? ꯑꯩꯗꯤ ꯆꯠꯂꯦ ꯐꯣꯔꯠ꯫ ꯅꯨꯡꯁꯥꯁꯦ ꯀꯌꯥꯝ ꯆꯥꯛꯑꯦꯅꯦ꯫ ꯑꯁꯤ ꯂꯩꯔꯦ꯫ ꯀꯩꯅꯣ ꯂꯥꯏꯅꯣ ꯈꯪꯗꯦ꯫ ꯏꯁꯤꯡ ꯂꯧꯈꯤꯁꯤꯔꯣ? ꯑꯣꯏꯃꯥ, ꯑꯩꯕꯣ꯫ ꯀꯩꯅꯣ? ꯀꯩꯗꯧꯔꯦ? ꯀꯦꯃꯦꯔꯥ ꯀꯥꯎꯔꯦ꯫ ꯈꯨꯠ ꯄꯥꯏ꯫ ꯈꯨꯠ ꯄꯥꯏꯔ ꯆꯤꯡꯉꯦ ꯑꯃꯅ꯫ ꯁꯣꯔ ꯍꯣꯜꯂꯦ꯫ फोर्ट देखेगा, फोर्ट। फोर्ट देखेगा। ꯁꯤꯃ ꯌꯦꯡ ꯂꯣꯏꯔꯦ꯫ ꯕꯤꯆꯇ ꯊꯥꯒ ꯐꯝꯅ ꯂꯩꯔꯦ꯫ ꯑꯩ ꯖꯨ ꯉꯥꯎꯕ ꯆꯞ ꯃꯥꯟꯅꯔꯦ꯫ ꯁꯣꯝꯗꯒꯤ ꯕꯤꯆ ꯎꯏꯌꯦ꯫ ꯑꯣꯏꯒꯦ ꯑꯣꯏꯔꯦ ꯈꯔ ꯈꯔꯅꯤ ꯃꯇꯨꯡꯗ ꯑꯗꯨꯝ ꯐꯔꯛꯀꯅꯤ꯫ ꯃꯁꯤꯗ ꯂꯩꯔꯦ ꯆꯪꯐꯝ, ꯃꯁꯤꯗ ꯆꯪꯉꯅꯤ꯫ ꯑꯗꯣ ꯁꯤꯒꯩꯒꯤ ꯂꯩꯕꯥꯛꯁꯦ, ꯅꯨꯡꯁꯤꯡꯁꯦ ꯂꯣꯏꯅ ꯔꯦꯗ ꯀꯂꯔ ꯉꯥꯛꯇ ꯑꯣꯏ꯫ ꯑꯗꯣ ꯅꯨꯡꯄꯥꯛ ꯉꯥꯛꯇꯅ ꯅꯝꯃꯤꯀꯣ, ꯑꯗꯨꯅ ꯆꯠꯄꯗ ꯈꯤꯇꯪ, ꯍꯥꯏꯗꯤ ꯄ꯭ꯂꯦꯟꯁꯦ, ꯑꯦꯔꯤꯌꯥꯁꯦ ꯌꯥꯝ ꯋꯥꯠꯂꯦ꯫ ꯑꯗꯨ ꯁꯨꯃꯥꯏꯅ ꯅꯨꯡꯄꯥꯛ ꯉꯥꯛꯇ, ꯑꯗꯣ ꯆꯠꯄꯗ ꯈꯔ ꯌꯦꯡꯗ꯭ꯔꯗꯤ ꯂꯣꯏꯒꯗꯕ ꯐꯤꯕꯝꯅꯤ꯫ ꯑꯗꯣ ꯐꯣꯔꯠꯁꯤꯒꯤ ꯃꯊꯛꯇꯒꯤ ꯑꯩꯈꯣꯏ ꯕꯤꯆꯁꯦ ꯎꯕ ꯐꯪꯉꯦ꯫ आजा, यहाँ पे। ꯋꯥꯎꯅꯤ ꯁꯤꯗꯤ ꯎꯕꯗ꯫ ꯑꯩ ꯍꯧꯖꯤꯛ ꯑꯦꯗꯤꯠ ꯇꯧꯔꯒ ꯇꯨ ꯆꯨꯡꯉꯦ ꯍꯥꯏꯗꯨꯅꯤ꯫ ꯉꯥꯎꯕꯅꯤꯁꯦ ꯌꯦꯡꯉꯣ꯫ ꯉꯥꯎ ꯉꯥꯎꯅ ꯒꯣꯋꯥꯗ ꯀꯣꯏꯕ ꯂꯥꯛꯄꯅꯤꯀꯣ꯫ ꯃꯁꯤꯒꯤ ꯐꯣꯇꯣ ꯌꯦꯡꯅꯤꯡꯕ ꯌꯥꯎꯔꯒꯗꯤ ꯏꯟꯁꯇꯥꯒ꯭ꯔꯥꯝꯗ ꯑꯣꯏꯅ ꯊꯥꯡꯒꯠꯈ꯭ꯔꯦ ꯑꯩꯅ꯫ ꯑꯩꯒꯤ ꯑꯦꯀꯥꯎꯟꯇ ꯑꯣꯏꯅ ꯐꯪꯕꯤꯒꯅꯤ꯫ ꯁꯤꯅꯤ ꯆꯄꯣꯔꯥ ꯐꯣꯔꯠ ꯍꯥꯏꯗꯣ꯫ ꯁꯤꯗ ꯃꯃꯥꯡꯉꯩ ꯃꯤꯅ ꯂꯩꯔꯝꯕ ꯍꯤꯁꯇꯣꯔꯤꯀꯦꯜ ꯄ꯭ꯂꯦꯁꯦꯁ꯫ ꯃꯁꯤꯒꯤ ꯐꯣꯔꯠꯁꯦ ꯌꯦꯡꯕꯗ ꯄꯩꯁꯥ ꯆꯪꯗꯦ, ꯄꯩꯁꯥ ꯂꯧꯈꯤꯗꯦ꯫ ꯁꯥꯕꯅ ꯂꯣꯏꯔꯦ ꯉꯁꯤ꯫ ꯅꯣꯡ ꯆꯨꯔꯝꯕꯅꯤ ꯑꯗꯨꯕꯨ ꯍꯧꯖꯤꯛꯇꯤ ꯁꯤꯒꯤ ꯁ꯭ꯇꯦꯆꯨꯁꯦ ꯀꯩꯅꯣ ꯌꯦꯡꯁꯤ ꯂꯥꯛꯑꯣ꯫ ꯑꯁ, ꯀꯅꯥꯅꯣ ꯃꯇꯥꯡꯁꯤꯒ ꯐꯣꯟ ꯂꯥꯛꯑꯦ꯫ ꯃꯤ ꯑꯃ ꯀꯛꯊꯠꯄ ꯃꯥꯜꯂꯦ꯫ ꯁꯤ ꯀꯩꯅꯣ ꯃꯤ? BHEI꯫ ꯑꯩ ꯀꯩꯝ ꯂꯩꯇꯦ꯫ ꯁꯤꯒꯩꯁꯦ ꯑꯦꯟꯇ꯭ꯔꯤꯅꯤ꯫ ꯃꯤ ꯐꯣꯇꯣ ꯂꯧꯔꯤꯅꯤ꯫ ꯁꯤꯔ꯫ Department of Archaeology. ꯑꯩꯈꯣꯏꯕꯥꯅꯤ ꯍꯧꯖꯤꯛ ꯆꯄꯣꯔꯥ ꯐꯣꯔꯠ ꯀꯣꯏꯕ ꯂꯣꯏꯔꯦ꯫ ꯍꯧꯖꯤꯛ ꯑꯇꯣꯞꯄ ꯃꯐꯝ ꯑꯃꯗ ꯑꯃꯨꯛ ꯆꯠꯂꯅꯤ ꯀꯣꯏꯕ꯫ ꯃꯌꯥꯝ ꯕꯣꯔ ꯆꯨꯕ꯭ꯔꯥ ꯅꯠꯇ꯭ꯔꯒ ꯅꯨꯡꯉꯥꯏꯕ꯭ꯔꯥ ꯍꯥꯏꯗ ꯀꯣꯃꯦꯟ ꯇꯧꯕꯤꯔꯛꯎꯀꯣ꯫ ꯑꯩꯗꯤ ꯕꯤꯆꯁꯦ ꯑꯍꯥꯟꯕ ꯎꯕꯅꯤꯅ ꯎꯕꯗ ꯑꯗꯨꯝ ꯉꯥꯎꯔꯦ ꯍꯥꯏꯗꯨꯅꯤ꯫ ꯕꯤꯆ ꯊꯥꯗꯣꯛꯑꯒ ꯂꯥꯛꯅꯤꯡꯗꯕꯗꯣ ꯑꯗꯨꯒꯤ ꯐꯤꯜꯗꯣ ꯑꯣꯏ꯫ ꯑꯗꯣ ꯑꯩ ꯍꯧꯖꯤꯛ ꯌꯥꯝ ꯃꯤꯁ ꯇꯧꯔꯦ꯫ ꯑꯁꯤꯒꯤ ꯃꯐꯝꯁꯦ ꯅꯈꯣꯏ ꯃꯌꯥꯝꯅ ꯀꯔꯝꯕ ꯃꯨꯚꯤꯗ ꯎꯈꯤꯒꯦ? ꯌꯥꯝꯅ ꯐꯦꯃꯁ ꯑꯣꯏꯕ ꯃꯐꯝꯅꯤꯀꯣ꯫ ꯃꯤ ꯄꯨꯝꯅꯃꯛꯅ ꯉꯥꯎꯕ ꯃꯐꯝꯅꯤ, ꯐꯣꯇꯣ ꯑꯣꯏꯒꯦꯔꯥ, ꯚꯤꯗꯤꯑꯣꯁ ꯑꯣꯏꯒꯦꯔꯥ꯫ ꯑꯗꯣ ꯈꯪꯕ ꯃꯌꯥꯝ ꯌꯥꯎꯔꯝꯒꯅꯤ꯫ ꯑꯗꯣ ꯀꯣꯃꯦꯟ ꯇꯧꯕꯤꯔꯛꯑꯣ ꯁꯤ ꯃꯐꯝꯁꯦ ꯑꯦꯟ ꯀꯔꯝꯕ ꯃꯨꯚꯤꯅꯣ ꯍꯥꯏꯗꯣꯀꯣ꯫ ꯒꯣꯋꯥ ꯍꯥꯏꯕ ꯃꯐꯝꯁꯦ ꯕꯤꯆ ꯑꯣꯏꯒꯦꯔꯥ, ꯍꯤꯜ ꯑꯣꯏꯒꯦꯔꯥ, ꯍꯥꯏꯗꯤ ꯄꯨꯝꯅꯃꯛ ꯂꯩꯕ ꯃꯐꯝꯅꯤꯀꯣ, ꯅꯦꯆꯔꯦꯜ ꯔꯤꯁꯣꯔꯁꯦꯁ ꯑꯣꯏꯒꯦꯔꯥ, ꯄꯨꯝꯅꯃꯛ ꯊꯟꯕ꯫ ꯍꯥꯏꯗꯤ ꯁꯤꯂꯣꯡꯗ ꯆꯠꯂꯒꯅ ꯑꯩꯈꯣꯏꯁꯦ ꯑꯣꯟꯂꯤ ꯍꯤꯜ ꯁ꯭ꯇꯦꯁꯟ, ꯍꯥꯏꯗꯤ ꯍꯤꯜꯇ ꯑꯣꯏꯅ ꯑꯩꯈꯣꯏ ꯆꯤꯡꯒꯨꯝꯕꯇ ꯎꯕ ꯐꯪꯉꯤꯀꯣ꯫ ꯑꯗꯣ ꯒꯣꯋꯥꯗꯅ ꯑꯗꯨꯒꯨꯝꯕ ꯅꯠꯇꯦ, ꯄꯥꯔꯇꯤ ꯄ꯭ꯂꯦꯁ ꯑꯣꯏꯒꯦꯔꯥ, ꯍꯤꯜ, ꯍꯥꯏꯗꯤ ꯑꯩꯈꯣꯏ ꯁꯨꯃꯥꯏꯅ ꯆꯤꯡꯗ ꯂꯩꯅꯤꯡꯕ ꯑꯣꯏꯒꯦꯔꯥ, ꯅꯠꯇ꯭ꯔꯒ ꯕꯤꯆ ꯃꯅꯥꯛꯇ ꯂꯩꯅꯤꯡꯕ ꯄꯥꯝꯕ ꯀꯌꯥꯅ ꯂꯩꯕ ꯉꯝꯒꯅꯤ꯫ ꯄꯨꯝꯅꯃꯛ ꯑꯦꯚꯥꯏꯂꯦꯕꯜꯅꯤꯀꯣ ꯒꯣꯋꯥꯁꯤꯗ꯫ ꯑꯩꯗꯤ ꯈꯜꯂꯤ ꯒꯣꯋꯥꯁꯦ ꯑꯣꯟꯂꯤ ꯄꯥꯔꯇꯤ ꯄ꯭ꯂꯦꯁꯅꯤ ꯍꯥꯏꯅ, ꯄꯥꯔꯇꯤ ꯄ꯭ꯂꯦꯁꯀꯤ ꯃꯥꯏꯟꯁꯦꯠꯇꯣ ꯑꯣꯏꯅ ꯂꯩꯔꯝꯃꯦꯕ꯫ ꯑꯗꯨꯒ ꯒꯣꯋꯥꯗ ꯂꯥꯛꯑꯒꯗꯤ ꯑꯗꯣ ꯄꯨꯝꯅꯃꯛ ꯆꯦꯟꯖ ꯑꯣꯏꯈ꯭ꯔꯦ꯫ ꯑꯩꯈꯣꯏꯅ ꯍꯟꯗꯛ ꯁ꯭ꯇꯦ ꯇꯧꯔꯤꯕ ꯃꯐꯝꯁꯦ ꯅꯣꯔꯠ ꯒꯣꯋꯥꯗꯅꯦ, ꯕꯥꯒꯥ ꯕꯤꯆꯇ, ꯕꯤꯆꯀꯤ ꯍꯦꯛ ꯃꯅꯥꯛꯇꯅꯦ꯫ ꯑꯗꯣ ꯃꯊꯪꯗꯗꯤ ꯁꯥꯎꯠ ꯒꯣꯋꯥꯗ ꯁ꯭ꯇꯦ ꯇꯧꯅꯕ ꯈꯜꯂꯤꯅꯤ꯫ ꯑꯗꯣ ꯃꯁꯤꯒꯤ ꯚꯤꯗꯤꯑꯣꯁꯤꯗꯤ ꯑꯁꯤꯗ꯫